ꯈꯨꯔꯨꯝꯕꯤꯔꯤꯕ ꯄꯨꯝꯅꯃꯛꯄꯨꯁꯨ ꯏꯀꯣꯛꯅꯅ ꯈꯨꯔꯨꯝꯖꯔꯤ ꯑꯩꯒꯤ ꯁꯩꯔꯦꯡꯒꯤ ꯃꯃꯤꯡ ꯄꯂꯦꯝ ꯅꯪꯕꯨ ꯅꯨꯡꯁꯤꯕꯤ ꯄꯂꯦꯝ ꯅꯪꯕꯨ ꯅꯨꯡꯁꯤꯕꯤ ꯄꯂꯦꯝ ꯅꯪꯕꯨ ꯅꯨꯡꯁꯤꯕꯤ ꯅꯤꯡꯁꯤꯡꯂꯛꯏ ꯅꯆꯥꯅ ꯄꯂꯦꯝ ꯅꯪꯕꯨ ꯅꯨꯡꯁꯤꯕꯤ ꯄꯨꯟꯁꯤ ꯆꯦꯡꯖꯦꯜ ꯂꯣꯏꯗꯨꯅ ꯂꯥꯏꯔꯝꯂꯦꯟꯗ ꯇꯤꯟꯈ꯭ꯔꯕꯤ ꯅꯤꯡꯁꯤꯡꯂꯛꯏ ꯅꯆꯥꯅ ꯄꯂꯦꯝ ꯅꯪꯕꯨ ꯅꯨꯡꯁꯤꯕꯤ ꯄꯂꯦꯝ ꯅꯪꯕꯨ ꯅꯨꯡꯁꯤꯕꯤ ꯏꯪ ꯁꯣꯛ 1994 ꯇꯥꯡ 15 ꯊꯥ 11 ꯍꯤꯌꯥꯡꯒꯩ ꯊꯥꯒꯤ 16ꯅꯤ ꯄꯥꯟꯕ ꯏꯔꯥꯏ ꯅꯨꯃꯤꯠꯇ ꯄꯣꯛꯄꯤꯔꯝꯕꯤ ꯄꯂꯦꯝ ꯅꯪꯕꯨ ꯅꯨꯡꯁꯤꯕꯤ ꯄꯂꯦꯝ ꯅꯪꯕꯨ ꯅꯨꯡꯁꯤꯕꯤ ꯊꯦꯡꯂꯕ ꯃꯦꯔꯥꯒꯤ ꯊꯥꯕꯜꯗꯁꯨ ꯁꯥꯃꯨ ꯅꯝꯗ ꯄꯣꯗꯨꯅ ꯅꯣꯛꯁꯨꯝ ꯏꯁꯩ ꯁꯛꯂꯝꯕꯤ ꯅꯤꯡꯁꯤꯡꯂꯛꯏ ꯅꯆꯥꯅ ꯄꯂꯦꯝ ꯅꯪꯕꯨ ꯅꯨꯡꯁꯤꯕꯤ ꯄꯂꯦꯝ ꯅꯪꯕꯨ ꯅꯨꯡꯁꯤꯕꯤ ꯑꯩꯅ ꯑꯉꯥꯡ ꯑꯣꯏꯔꯤꯉꯩ ꯁꯥꯃꯨ ꯅꯝꯗ ꯄꯣꯗꯨꯅ ꯏꯀꯣꯞ ꯄꯥꯠꯇ ꯄꯨꯔꯝꯕꯤ ꯅꯤꯡꯁꯤꯡꯂꯛꯏ ꯅꯆꯥꯅ ꯄꯂꯦꯝ ꯅꯪꯕꯨ ꯅꯨꯡꯁꯤꯕꯤ ꯄꯂꯦꯝ ꯅꯪꯕꯨ ꯅꯨꯡꯁꯤꯕꯤ ꯏꯀꯣꯞ ꯄꯥꯠꯀꯤ ꯄꯌꯥꯏꯗ ꯋꯥꯒꯩ ꯍꯤꯕꯨ ꯇꯣꯡꯗꯨꯅ ꯍꯤꯔꯨ ꯇꯦꯡꯃꯥꯏ ꯃꯊꯛꯇ ꯏꯪꯒꯤ ꯏꯟꯙꯥ ꯈꯣꯜꯂꯝꯕꯤ ꯄꯂꯦꯝ ꯅꯪꯕꯨ ꯅꯨꯡꯁꯤꯕꯤ ꯄꯂꯦꯝ ꯅꯪꯕꯨ ꯅꯨꯡꯁꯤꯕꯤ ꯃꯄꯥꯔꯤ ꯁꯥꯔꯦꯠ ꯐꯥꯅꯕ ꯃꯃꯣꯝ ꯃꯄꯨꯡ ꯐꯥꯅꯕ ꯇꯥꯏꯕꯪ ꯁꯤꯟꯊꯥ ꯄꯥꯡꯈꯤꯕꯤ ꯑꯋꯥꯕ ꯀꯌా ꯈꯥꯡꯈꯤꯕꯤ ꯄꯂꯦꯝ ꯅꯪꯕꯨ ꯅꯨꯡꯁꯤꯕꯤ ꯄꯂꯦꯝ ꯅꯪꯕꯨ ꯅꯨꯡꯁꯤꯕꯤ ꯄꯨꯝꯅꯃꯛ